ꯉꯁꯤ ꯑꯥꯒꯁꯀꯤ ꯇꯥꯡ 14 ꯑꯁꯤ ꯃꯅꯤꯄꯨꯔ ꯅꯤꯡꯇꯝꯕ ꯅꯨꯃꯤꯠ ꯊꯧꯔꯝ ꯃꯐꯝ ꯀꯌꯥꯗ ꯄꯥꯡꯊꯣꯛꯅꯔꯤ꯫ ꯈꯨꯔꯨꯝꯖꯔꯤ꯫ ISTV news ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯕ ꯂꯣꯏꯅꯅ ꯄꯥꯎ ꯁꯟꯗꯣꯛꯅ ꯄꯤꯖꯔꯤ꯫ ꯉꯁꯤ ꯑꯥꯒꯁꯀꯤ ꯇꯥꯡ 14 ꯑꯁꯤ ꯃꯅꯤꯄꯨꯔ ꯅꯤꯡꯇꯝꯕ ꯅꯨꯃꯤꯠ ꯊꯧꯔꯝ ꯃꯐꯝ ꯀꯌꯥꯗ ꯄꯥꯡꯊꯣꯛꯂꯤ꯫ ꯏꯟꯗꯤꯌꯟ ꯏꯟꯗꯤꯄꯦꯟꯗꯦꯟꯁ ꯑꯦꯛ 1947 ꯆꯠꯅꯕꯒꯤ ꯑꯌꯥꯕ ꯄꯤꯈꯤꯕꯒ ꯂꯣꯏꯅꯅ ꯑꯥꯒꯁꯀꯤ ꯇꯥꯡ 15, 1947ꯇ ꯅꯤꯡꯇꯝꯕ ꯗꯣꯃꯤꯅꯤꯌꯟ ꯑꯅꯤ, ꯍꯥꯏꯕꯗꯤ ꯏꯟꯗꯤꯌꯥ ꯑꯃꯁꯨꯡ ꯄꯥꯀꯤꯁꯇꯥꯟ ꯂꯤꯡꯈꯠꯈꯤ꯫ ꯃꯁꯤꯒ ꯂꯣꯏꯅꯅ ꯃꯅꯤꯄꯨꯔ ꯌꯥꯎꯅ ꯅꯤꯡꯊꯧ ꯄꯥꯟꯕ 500 ꯍꯦꯟꯅ ꯏꯟꯗꯤꯌꯟ ꯏꯟꯗꯤꯄꯦꯟꯗꯦꯟꯁ ꯑꯦꯛ 1947ꯀꯤ ꯁꯦꯛꯁꯟ 7 ꯀ꯭ꯂꯣꯖ 1Bꯒꯤ ꯃꯇꯨꯡ ꯏꯟꯅ ꯅꯤꯡꯇꯝꯕ ꯄꯤꯈꯤ꯫ ꯃꯅꯤꯄꯨꯔꯗ ꯕ꯭ꯔꯤꯇꯤꯁ ꯂꯩꯉꯥꯛ ꯂꯣꯏꯁꯤꯟꯈꯤ꯫ ꯃꯅꯤꯄꯨꯔꯒꯤ British political agent G.P. ꯁ꯭ꯇꯦꯋꯥꯔꯠꯅ ꯃꯍꯥꯔꯥꯖ ꯕꯨꯙꯆꯟꯗ꯭ꯔꯗ ꯂꯩꯕꯥꯛꯅ ꯁꯛꯈꯪꯅ ꯂꯩꯉꯥꯛ ꯆꯨꯞꯂꯤ ꯁꯤꯟꯅꯕꯒ ꯂꯣꯏꯅꯅ ꯃꯅꯤꯄꯨꯔ ꯑꯁꯤ 1947ꯀꯤ ꯑꯥꯒꯁꯀꯤ ꯇꯥꯡ 14ꯒꯤ ꯑꯍꯤꯡ ꯅꯣꯡꯌꯥꯏꯗ ꯕ꯭ꯔꯤꯇꯤꯁ ꯁꯣꯚꯔꯦꯟꯇꯤꯒꯤ ꯃꯈꯥꯗꯒꯤ ꯂꯩꯉꯥꯛ ꯀꯥꯡꯂꯣꯟ ꯑꯃꯗꯤ ꯋꯥꯌꯦꯜ ꯄꯊꯥꯞꯀꯤ ꯃꯇꯨꯡ ꯏꯟꯅ ꯅꯤꯡꯇꯝꯕ ꯐꯪꯈꯤꯕꯒꯤ ꯃꯇꯨꯡ ꯏꯟꯅ ꯑꯥꯒꯁ 14ꯕꯨ ꯅꯤꯡꯇꯝꯕ ꯅꯨꯃꯤꯠ ꯑꯣꯏꯅ ꯅꯤꯡꯁꯤꯡꯅꯔꯤ꯫ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯅ ꯁꯤꯟꯗꯨꯅ ꯊꯧꯔꯝ ꯑꯁꯤ ꯄꯥꯡꯊꯣꯛꯂꯤ꯫ ꯑꯃꯔꯣꯝꯗ ꯊꯧꯔꯝ ꯑꯁꯤ ꯁꯅꯥ ꯀꯣꯅꯨꯡꯅ ꯁꯤꯟꯗꯨꯅ ꯄꯥꯡꯊꯣꯛꯂꯤ꯫ ꯊꯧꯔꯝ ꯑꯗꯨꯗ ꯅꯤꯡꯊꯧ ꯂꯩꯁꯦꯝꯕ ꯁꯅꯥꯖꯥꯎꯕ ꯌꯥꯎꯅ ꯇꯣꯉꯥꯟ ꯇꯣꯉꯥꯟꯕ ꯃꯤꯑꯣꯏ ꯀꯌꯥꯅ ꯁꯔꯨꯛ ꯌꯥꯔꯤ꯫ ꯑꯃꯔꯣꯝꯗ ꯁꯂꯥꯏ ꯑꯄꯨꯟꯕ ꯂꯝꯖꯤꯡ ꯂꯨꯞ ꯁꯅꯨꯂꯥꯟꯁꯨ ꯃꯅꯤꯄꯨꯔꯒꯤ ꯏꯟꯗꯤꯄꯦꯟꯗꯦꯟꯁ ꯗꯦꯒꯤ ꯊꯧꯔꯝ ꯁꯤꯡꯖꯃꯩ ꯁꯤꯡꯉꯥꯃꯈꯥꯗ ꯂꯩꯕ ꯃꯁꯤꯒꯤ ꯑꯣꯐꯤꯁꯇ ꯄꯥꯡꯊꯣꯛꯇꯨꯅ ꯃꯆꯨ ꯇꯔꯦꯠꯀꯤ ꯐꯤꯔꯥꯜ ꯆꯤꯡꯈꯠꯈ꯭ꯔꯦ꯫ ꯇꯣꯉꯥꯟ ꯇꯣꯉꯥꯟꯕ ꯁꯤꯇꯤꯁꯤꯡ ꯂꯨ ꯅꯥꯟꯕ ꯇꯥꯟꯅꯕꯗ ꯏꯝꯐꯥꯜ ꯁꯤꯇꯤꯁꯨ ꯍꯦꯟꯅ ꯄꯣꯖꯤꯁꯟ ꯋꯥꯡꯅ ꯂꯩꯅꯕ ꯍꯣꯠꯅꯁꯤ ꯍꯥꯏꯅ ꯃꯅꯤꯄꯨꯔ ꯑꯔꯕꯥꯟ ꯗꯤꯕꯂꯞꯃꯦꯟꯠ ꯑꯦꯖꯦꯟꯁꯤ, ꯃꯨꯗꯥꯒꯤ ꯁꯦꯀ꯭ꯔꯦꯇꯔꯤ ꯅꯦꯄ꯭ꯔꯝ ꯒꯤꯠꯀꯨꯃꯥꯔꯅ ꯐꯣꯡꯗꯣꯛꯈ꯭ꯔꯦ꯫ ꯉꯁꯤ ꯑꯝꯖꯨꯒ ꯄꯨꯟꯅ ꯁꯤꯟꯗꯨꯅ ꯃꯅꯤꯄꯨꯔ ꯄ꯭ꯔꯦꯁ ꯀ꯭ꯂꯕꯇ ꯁ꯭ꯋꯥꯆ ꯁꯔꯚꯦꯛꯁꯟ 2017 ꯑꯦꯟ ꯍꯥꯎꯁꯤꯡ ꯐꯣꯔ ꯑꯣꯜ 2022ꯒꯤ ꯃꯇꯥꯡꯗ ꯄꯥꯡꯊꯣꯛꯄ ꯅꯣꯡꯃꯒꯤ ꯑꯦꯋꯥꯔꯅꯦꯁ ꯄ꯭ꯔꯣꯒ꯭ꯔꯥꯝ ꯑꯗꯨꯗ ꯑꯝꯖꯨꯒꯤ ꯄ꯭ꯔꯁꯤꯗꯦꯟꯠ ꯋꯥꯡꯈꯦꯝꯆꯥ ꯁꯦꯝꯖꯥꯏꯅ ꯊꯧꯔꯝ ꯃꯄꯨ ꯑꯣꯏꯅ ꯁꯔꯨꯛ ꯌꯥꯈꯤ꯫ ꯇꯣꯉꯥꯟ ꯇꯣꯉꯥꯟꯕ ꯄꯥꯎꯒꯤ ꯂꯝꯗ ꯊꯕꯛ ꯇꯧꯔꯤꯕ ꯄꯥꯎꯃꯤꯁꯤꯡꯁꯨ ꯁꯔꯨꯛ ꯌꯥꯈꯤꯕ ꯑꯦꯋꯥꯔꯅꯦꯁ ꯄ꯭ꯔꯣꯒ꯭ꯔꯥꯝ ꯑꯗꯨꯗ ꯑꯦꯟ ꯒꯤꯠꯀꯨꯃꯥꯔꯅ ꯃꯈꯥ ꯇꯥꯅ ꯍꯥꯏꯈꯤꯕꯗ, ꯍꯥꯎꯁꯤꯡ ꯐꯣꯔ ꯑꯣꯜ 2022ꯅ ꯏꯝꯐꯥꯜ ꯃꯅꯨꯡ ꯑꯃꯁꯨꯡ ꯑꯇꯩ ꯃꯐꯝꯗ ꯌꯨꯝ ꯂꯩꯇꯕ ꯃꯤꯑꯣꯏꯁꯤꯡ ꯌꯨꯝ ꯁꯥꯅꯅꯕ ꯑꯃꯗꯤ ꯐꯤꯕꯝ ꯐꯠꯇ꯭ꯔꯕ ꯌꯨꯝꯁꯤꯡ ꯁꯦꯝꯖꯤꯟꯅꯅꯕ ꯍꯣꯠꯅꯕꯗ ꯃꯤꯠꯌꯦꯡ ꯊꯝꯒꯅꯤ ꯍꯥꯏꯈꯤ꯫ ꯑꯩꯈꯣꯏ ꯂꯨ ꯅꯥꯟꯕꯒꯤ ꯀꯝꯄꯤꯇꯤꯁꯟ ꯑꯃ ꯇꯧꯅꯒꯗꯧꯔꯤ꯫ 2017ꯒꯤ ꯖꯅꯋꯥꯔꯤꯗꯒꯤ ꯀꯝꯄꯤꯇꯤꯁꯟꯁꯦ ꯍꯧꯗꯣꯏꯅꯤ꯫ ꯍꯥꯏꯔꯤꯕ ꯀꯝꯄꯤꯇꯤꯁꯟꯁꯤꯗ ꯑꯩꯈꯣꯏ ꯏꯝꯐꯥꯜꯒꯤ ꯄ꯭ꯔꯖꯥꯁꯤꯡꯁꯤꯅ ꯀꯔꯤ ꯇꯧꯍꯧꯔꯒ ꯀꯝꯄꯤꯇꯤꯁꯟꯗ ꯑꯩꯈꯣꯏꯒꯤ ꯔꯦꯡꯛ ꯋꯥꯡꯅ ꯍꯥꯏꯒꯠꯂꯛꯀꯗꯒꯦ ꯍꯥꯏꯕꯗꯨꯒꯤꯗꯃꯛꯇ ꯑꯩꯈꯣꯏ ꯄ꯭ꯔꯤꯄꯦꯌꯔ ꯇꯧꯍꯧꯅꯕꯒꯤ ꯃꯤꯇꯤꯡꯅꯤ꯫ ꯑꯅꯤꯁꯨꯕꯒꯤꯁꯤꯅ ꯍꯥꯎꯁꯤꯡ ꯐꯣꯔ ꯑꯣꯜ 2022 ꯍꯥꯏꯕꯁꯤꯅ ꯏꯝꯐꯥꯜ ꯃꯅꯨꯡꯁꯤꯗ ꯅꯠꯇ꯭ꯔꯒ ꯃꯅꯤꯄꯨꯔꯒꯤ ꯁꯣꯍꯣꯔꯁꯤꯡꯒꯤ ꯃꯅꯨꯡꯗ ꯐꯠꯇ꯭ꯔꯕ ꯌꯨꯝꯁꯤꯡ ꯑꯁꯦ, ꯌꯨꯝ ꯂꯩꯖꯗꯕ ꯃꯤꯁꯤꯡꯁꯦ ꯀꯔꯝ ꯍꯥꯏꯅ ꯇꯧꯔꯒ ꯌꯨꯝ ꯁꯥꯍꯧꯒꯗꯒꯦ ꯍꯥꯏꯕꯗꯨꯒꯤ ꯃꯌꯥꯝ ꯇꯥꯛꯅꯕ ꯑꯗꯨꯒꯨꯝꯕꯒꯤ ꯄꯥꯟꯗꯝꯅꯦ ꯑꯩꯈꯣꯏꯅ ꯉꯁꯤ ꯄꯥꯡꯊꯣꯛꯆꯔꯤꯕꯁꯦ꯫ ꯑꯦꯝꯖꯨꯒꯤ ꯄ꯭ꯔꯁꯤꯗꯦꯟꯠ ꯁꯝꯖꯥꯏꯅ ꯏꯝꯐꯥꯜ ꯁꯤꯇꯤꯕꯨ ꯂꯨ ꯅꯥꯟꯅ ꯊꯝꯅꯕ ꯍꯣꯠꯅꯕ ꯍꯥꯏꯕꯁꯤ ꯌꯥꯝ ꯇꯉꯥꯏ ꯐꯗꯦ꯫ ꯑꯅꯧꯕ ꯁ꯭ꯀꯤꯝ ꯑꯁꯤ ꯃꯥꯏ ꯄꯥꯛꯅ ꯆꯠꯅꯍꯟꯅꯕ ꯍꯣꯠꯅꯃꯤꯟꯅꯁꯤ ꯍꯥꯏꯈꯤ꯫ ꯍꯥꯏꯕꯗꯤ ꯂꯨ ꯅꯥꯟꯕ ꯑꯁꯤ ꯀꯃꯥꯏꯅ ꯂꯨ ꯅꯥꯟꯒꯅꯤ, ꯀꯃꯥꯏꯅ ꯇꯧꯒꯗꯒꯦ ꯍꯥꯏꯕꯁꯤꯗ ꯔꯣꯜ ꯑꯣꯐ ꯃꯦꯗꯤꯌꯥ, ꯃꯦꯗꯤꯌꯥꯅ ꯑꯆꯧꯕ ꯗꯥꯏꯇ ꯑꯃ ꯂꯧꯕꯒꯤ ꯊꯧꯗꯥꯡ ꯂꯧꯕꯒꯤꯗꯃꯛꯇ ꯁꯤ ꯃꯨꯗꯥꯒ ꯑꯩꯈꯣꯏꯒ ꯈꯨꯠꯁꯝꯅꯔꯒ ꯍꯧꯖꯤꯛ ꯑꯩꯈꯣꯏ ꯑꯦꯋꯥꯔꯅꯦꯁ ꯄ꯭ꯔꯣꯒ꯭ꯔꯥꯝ꯫ ꯃꯤꯇꯩ ꯃꯩꯇꯩꯕꯨ ꯁꯦꯗꯨꯜ ꯇ꯭ꯔꯥꯏꯕ ꯂꯤꯁꯇ ꯌꯥꯎꯍꯟꯒꯗꯕꯅꯤ ꯍꯥꯏꯗꯨꯅ Coordinating Body Scheduled Tribes Demand Committee ꯃꯅꯤꯄꯨꯔꯅ ꯁꯤꯟꯗꯨꯅ ꯁꯒꯣꯜꯕꯜ ꯂꯥꯏꯅꯤꯡꯊꯧ ꯈꯞꯂꯥꯡꯕ ꯀꯝꯃꯨꯅꯤꯇꯤ ꯍꯣꯜꯗ ꯋꯥꯀꯠ ꯃꯤꯐꯝ ꯆꯠꯊꯈ꯭ꯔꯦ꯫ ꯃꯤꯐꯝ ꯑꯗꯨꯗ ꯁꯔꯨꯛ ꯌꯥꯈꯤꯕ ꯄ꯭ꯔꯣꯐꯦꯁꯔ ꯔꯇꯟ ꯀꯨꯃꯥꯔꯅ ꯚꯥꯔꯠ ꯁꯪꯕꯤꯙꯥꯟꯅꯁꯨ ꯑꯌꯥꯕ ꯄꯤꯔꯕ ꯁꯦꯗꯨꯜ ꯂꯤꯁꯇ ꯃꯤꯇꯩ ꯃꯩꯇꯩꯕꯨ ꯆꯜꯍꯟꯗꯨꯅ ꯃꯤꯇꯩ ꯀꯟꯖꯅꯕꯒꯤ ꯍꯛ ꯑꯗꯨ ꯂꯧꯕꯒꯤ ꯇꯉꯥꯏ ꯐꯗꯕ ꯂꯩ ꯍꯥꯏꯈꯤ꯫ ꯃꯩꯇꯩ ꯑꯩꯈꯣꯏꯅ ꯃꯩꯇꯩꯒꯤꯗꯃꯛꯇ ꯍꯣꯠꯅꯖꯒꯗꯕꯅꯤ ꯍꯥꯏꯕꯗ ꯌꯨꯝꯐꯝ ꯑꯣꯏꯔꯒ ꯃꯁꯤꯒꯤ ꯑꯦꯋꯦꯌꯔꯅꯦꯁ ꯀꯦꯝꯄꯦꯟ ꯑꯁꯤ ꯇꯧꯕ ꯃꯥꯜꯂꯤ꯫ ꯑꯗꯨꯅ ꯃꯁꯤꯗꯩꯁꯤꯗ ꯑꯩꯈꯣꯏ ꯊꯋꯥꯏ ꯍꯛꯆꯥꯡ ꯌꯥꯎꯅ ꯁꯄꯣꯔꯠ ꯇꯧꯖꯩ꯫ ꯑꯗꯨꯒ ꯉꯁꯤ ꯐꯝꯃꯤꯕ ꯃꯤꯐꯝ ꯑꯁꯤꯁꯨ ꯑꯗꯨꯃꯥꯏꯅ ꯇꯧꯗꯅ ꯃꯌꯥꯝ ꯄꯨꯟꯅ ꯚꯥꯞ ꯇꯥꯃꯤꯟꯅꯅꯕ, ꯑꯗꯨꯒ ꯑꯩꯈꯣꯏ ꯃꯁꯤꯗ ꯆꯤꯡꯅꯕ, ꯌꯦꯠꯅꯕ ꯂꯩꯕ, ꯈꯪꯗꯕ ꯋꯥꯍꯪ ꯀꯌꯥ ꯍꯪꯅꯕꯗꯨ ꯄꯨꯟꯅ ꯐꯝꯃꯤꯟꯅꯔꯒ ꯅꯩꯅꯔꯒ ꯋꯥꯈꯜ ꯇꯥꯃꯤꯟꯅꯕ ꯌꯥꯕꯒꯤ ꯈꯨꯗꯣꯡꯆꯥꯕ ꯑꯃ ꯑꯣꯏꯅꯕꯒꯤꯗꯃꯛꯇ ꯇꯧꯕꯅꯦꯅ ꯈꯜꯂꯤ꯫ UN-AFSPA 1958ꯒꯤ ꯃꯇꯥꯡꯗ ꯈꯟꯅ ꯅꯩꯅꯕ ꯃꯤꯐꯝ ꯑꯃ ꯉꯁꯤ ꯀ꯭ꯂꯥꯁꯤꯛ ꯍꯣꯇꯦꯜꯗ ꯄꯥꯡꯊꯣꯛꯈ꯭ꯔꯦ꯫ ꯊꯧꯔꯝ ꯑꯗꯨꯗ ꯅꯣꯔꯊ ꯏꯁ꯭ꯠ ꯗꯥꯏꯂꯣꯒ ꯐꯣꯔꯝꯒꯤ ꯀꯟꯚꯦꯅꯔ ꯅꯕꯀꯤꯁꯣꯔ, local skill lecturer and Pramod, research associate Anubhav ꯗꯠꯇꯅꯆꯤꯡꯕ ꯃꯤꯑꯣꯏ ꯀꯌꯥꯅ ꯁꯔꯨꯛ ꯌꯥꯈꯤ꯫ ꯋꯥ ꯉꯥꯡꯈꯤꯕꯁꯤꯡꯅ ꯐꯣꯡꯗꯣꯛꯅꯈꯤꯕꯗ, ꯁꯤꯚꯤꯜ ꯑꯦꯗꯃꯤꯅꯤꯁꯇ꯭ꯔꯦꯁꯟꯗ ꯃꯇꯦꯡ ꯄꯥꯡꯈꯤꯕ ꯂꯥꯛꯈꯤꯕ ꯄꯦꯔꯥꯃꯤꯂꯤꯇꯔꯤꯒꯤ ꯑꯣꯄꯔꯦꯁꯟ ꯏꯟꯗꯤꯌꯟ ꯑꯥꯔꯃꯤꯅ ꯆꯠꯊꯔꯤ꯫ ꯃꯁꯤꯅ ꯂꯥꯟ ꯆꯠꯄꯒꯨꯝꯅ ꯂꯨꯖꯗꯕ ꯊꯧꯑꯣꯡ ꯀꯌꯥ ꯆꯠꯊꯔꯛꯂꯤ꯫ ꯍ꯭ꯌꯨꯃꯦꯟ ꯔꯥꯏꯠꯁ ꯈꯣꯡꯒꯥꯎꯅꯗꯨꯅ ꯂꯨꯖꯗꯕ ꯊꯧꯑꯣꯡ ꯀꯌꯥ ꯑꯃꯁꯨꯡ ꯁꯥꯁꯤꯟꯅꯕ ꯅꯣꯡꯃꯩ ꯀꯥꯞꯅꯕꯒꯤ ꯊꯕꯛ ꯆꯠꯊꯗꯨꯅ ꯂꯥꯛꯂꯤ꯫ ꯀꯃꯤꯁꯟꯅ ꯃꯗꯨꯒꯤ ꯔꯤꯄꯣꯔꯠ ꯄꯤꯈꯠꯂꯕꯁꯨ ꯊꯕꯛ ꯑꯣꯏꯅ ꯄꯥꯏꯈꯠꯄ ꯂꯩꯇꯦ ꯍꯥꯏꯕ ꯋꯥꯐꯝꯁꯤꯡ ꯐꯣꯡꯗꯣꯛꯅꯈꯤ꯫ ꯀꯟꯚꯦꯅꯔ ꯅꯣꯕꯀꯤꯁꯣꯔꯅ IMCꯒꯤ ꯁꯦꯒꯃꯦꯟꯠ ꯇꯔꯦꯠꯇꯒꯤ ꯑꯐꯁꯄꯥ ꯂꯧꯊꯣꯛꯄ ꯉꯝꯂꯒ ꯑꯇꯩ ꯁꯦꯒꯃꯦꯟꯠꯁꯤꯡꯗꯒꯤ ꯂꯧꯊꯣꯛꯇꯅ ꯂꯩꯔꯤꯕꯁꯤ ꯃꯅꯤꯄꯨꯔ ꯁꯔꯀꯥꯔꯅ ꯁꯤꯚꯤꯜ ꯑꯦꯗꯃꯤꯅꯤꯁꯇ꯭ꯔꯦꯁꯟꯗ ꯊꯥꯖꯗ꯭ꯔꯕ꯭ꯔꯥ ꯑꯃꯁꯨꯡ ꯑꯐꯁꯄꯥ ꯀꯔꯤꯅꯣ ꯈꯪꯗ꯭ꯔꯕ꯭ꯔꯥ ꯍꯥꯏꯕ ꯋꯥꯐꯝꯁꯤꯡ ꯐꯣꯡꯗꯣꯛꯈꯤ꯫ ꯁ꯭ꯇꯦꯠ ꯒꯚꯔꯟꯃꯦꯟꯠꯅ ꯁꯦꯟꯇꯔꯗ ꯄ꯭ꯂꯤ ꯄꯤꯒꯗꯕꯅꯦꯕ꯫ ꯑꯩꯈꯣꯏ ꯁꯤꯒꯤ ꯑꯦꯛꯁꯦ ꯄꯥꯝꯖꯗ꯭ꯔꯦ꯫ ꯑꯩꯈꯣꯏ ꯑꯗꯨꯝ ꯑꯩꯈꯣꯏꯅ ꯑꯩꯈꯣꯏꯒꯤ ꯑꯣꯏꯕ ꯂꯣ ꯑꯦꯟ ꯑꯣꯔꯗꯔ ꯁꯤꯆꯨꯋꯦꯁꯟꯁꯤ ꯁ꯭ꯇꯦꯠ ꯏꯁꯨꯅꯦꯕ꯫ ꯂꯣ ꯑꯦꯟ ꯑꯣꯔꯗꯔ ꯃꯦꯟꯇꯦꯟ ꯇꯧꯕꯁꯤ ꯀꯣꯟꯁꯇꯤꯇ꯭ꯌꯨꯁꯅꯦꯂꯤ ꯁ꯭ꯄꯤꯀꯤꯡ ꯁꯤ ꯁ꯭ꯇꯦꯠꯀꯤ ꯑꯥꯏꯇꯦꯝ ꯑꯃꯅꯤ꯫ ꯑꯗꯨꯅ ꯁ꯭ꯇꯦꯠꯀꯤ ꯑꯥꯏꯇꯦꯝ ꯑꯃ ꯑꯣꯏꯕꯅꯤꯅ ꯑꯩꯈꯣꯏꯅ ꯑꯗꯨꯝ ꯃꯁꯤ ꯂꯧꯊꯣꯛꯄꯤꯔꯣ ꯍꯥꯏꯕꯗ ꯌꯥꯏꯑꯕ꯫ ꯐꯣꯔ ꯑꯦꯛꯖꯥꯝꯄꯜ, ꯑꯩꯈꯣꯏꯒꯤ ꯑꯦꯁꯦꯝꯕ꯭ꯂꯤ ꯁꯦꯒꯃꯦꯟꯠ ꯇꯔꯦꯠꯇꯩꯗꯤ ꯂꯧꯊꯣꯛꯏꯗꯅ, ꯑꯦꯠꯂꯤꯁ ꯑꯇꯣꯞꯄ ꯑꯦꯁꯦꯝꯕ꯭ꯂꯤ ꯁꯦꯒꯃꯦꯟꯠ ꯇꯔꯦꯠꯇꯨꯒꯤ ꯋꯥꯡꯃꯗ ꯊꯝꯃꯦ ꯍꯥꯏꯕ ꯋꯥꯅꯤ꯫ ꯑꯗꯨ ꯑꯣꯏꯇꯥꯔꯗꯤ ꯁ꯭ꯇꯦꯠꯅ ꯁꯤ ꯑꯩꯈꯣꯏꯅ ꯇ꯭ꯔꯥꯌꯦꯜ ꯕꯦꯁꯤꯁꯇ ꯑꯦꯁꯦꯝꯕ꯭ꯂꯤ ꯁꯦꯒꯃꯦꯟꯠ ꯇꯔꯦꯠꯇꯒꯤ ꯂꯧꯊꯣꯛꯈ꯭ꯔꯤꯗꯨꯗꯤ ꯃꯈꯣꯏꯗ ꯂꯣ ꯑꯦꯟ ꯑꯣꯔꯗꯔꯒꯤ ꯑꯣꯏꯕ ꯁ꯭ꯇꯦꯠ ꯂꯤꯁꯇ ꯑꯥꯏꯇꯦꯝꯗꯨ ꯌꯥꯎꯕꯒꯤꯅꯦꯕ꯫ ꯄꯦꯇ꯭ꯔꯤꯌꯣꯠꯁ ꯗꯦꯒꯤ ꯊꯧꯔꯝ ꯕꯤꯁꯅꯨꯄꯨꯔ ꯗꯤꯁꯇ꯭ꯔꯤꯛꯀꯤ ꯑꯣꯏꯅ ꯗꯤꯁꯇ꯭ꯔꯤꯛ ꯀ꯭ꯋꯥꯔꯇꯔꯗ ꯂꯩꯕ ꯕꯤꯁꯅꯨꯄꯨꯔꯒꯤ ꯃꯤꯅꯤ ꯁꯦꯀ꯭ꯔꯦꯇꯔꯤꯌꯦꯠꯇ ꯄꯥꯡꯊꯣꯛꯈꯤ꯫ ꯊꯧꯔꯝ ꯑꯗꯨꯗ ꯗꯦꯄꯨꯇꯤ ꯀꯃꯤꯁꯅꯔ ꯕꯣꯕꯤ ꯋꯥꯏꯈꯣꯝ ꯌꯥꯎꯅ ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜꯁꯤꯡ, ꯕꯤꯁꯅꯨꯄꯨꯔ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ, ꯀꯥꯎꯟꯁꯤꯂꯔꯁꯤꯡ ꯑꯃꯗꯤ ꯄ꯭ꯔꯙꯥꯟꯅꯆꯤꯡꯕ ꯀꯌꯥꯅ ꯁꯔꯨꯛ ꯌꯥꯈꯤ꯫ DC Bobby ꯋꯥꯏꯈꯣꯝꯅ ꯍꯥꯏꯈꯤꯕꯗ, ꯑꯩꯈꯣꯏꯒꯤ ꯃꯥꯡꯊꯔꯛꯂꯤꯕ ꯀꯜꯆꯔ ꯑꯃꯗꯤ ꯊꯛꯁꯤ ꯈꯥꯁꯤ ꯉꯥꯛꯄꯗꯅ ꯃꯤꯃꯥꯡꯗ ꯃꯅꯤꯄꯨꯔꯒꯤ ꯑꯄꯨꯟꯕꯒꯤ ꯁꯛꯇꯝ ꯎꯠꯄ ꯉꯝꯒꯅꯤ꯫ ꯈꯨꯠꯂꯥꯏ ꯄꯥꯏꯕ ꯂꯥꯜ ꯇꯧꯕꯅ ꯂꯩꯕꯥꯛ ꯅꯤꯡꯕ ꯅꯠꯇꯦ, ꯐꯨꯔꯨꯞ ꯀꯌꯥ ꯄꯨꯟꯅ ꯈꯨꯟꯗꯥꯔꯤꯕ ꯂꯝꯗꯝ ꯑꯁꯤꯒꯤ ꯂꯩꯖꯔꯤꯕ ꯅꯥꯠ ꯑꯃꯗꯤ ꯀꯜꯆꯔ ꯉꯥꯛꯅ ꯊꯝꯕ ꯑꯁꯤꯁꯨ ꯂꯩꯕꯥꯛ ꯅꯤꯡꯕꯒꯤ ꯑꯆꯧꯕ ꯁꯛꯇꯝ ꯑꯃꯅꯤ ꯍꯥꯏꯈꯤ꯫ ꯃꯃꯥꯡꯗ ꯑꯍꯜꯁꯤꯡꯅ ꯀꯠꯊꯣꯛꯈꯤꯕ ꯑꯗꯨꯒꯨꯝꯕ ꯊꯧꯅꯥꯗꯣ ꯅꯤꯡꯁꯤꯡꯕꯒ ꯂꯣꯏꯅ ꯂꯣꯏꯅꯅ ꯑꯩꯈꯣꯏꯅ ꯉꯁꯤ ꯑꯩꯈꯣꯏꯒꯤ ꯁꯃꯥꯖ ꯑꯁꯤ ꯀꯟꯁꯤ ꯍꯥꯏꯔꯒꯗꯤ ꯑꯩꯈꯣꯏꯒꯤ ꯑꯍꯟꯁꯤꯡꯅ ꯊꯝꯕꯤꯔꯝꯕ ꯑꯗꯨꯒꯨꯝꯕ ꯀꯜꯆꯔ ꯐꯖꯈ꯭ꯔꯕ ꯑꯩꯈꯣꯏ ꯅꯤꯌꯣꯝ ꯅꯤꯇꯤ ꯃꯌꯥꯝ ꯑꯃ, ꯊꯛꯁꯤ ꯈꯥꯁꯤ ꯇꯧꯔꯤꯕ ꯇꯧꯔꯣꯏꯗꯕꯁꯤꯡꯁꯦ ꯑꯩꯈꯣꯏꯒꯤ ꯖꯦꯅꯦꯔꯦꯁꯟꯁꯤꯡꯁꯤꯗ ꯃꯣꯏ ꯅꯤꯡꯁꯤꯡꯍꯟꯕ ꯑꯃꯗꯤ ꯃꯣꯏ ꯄ꯭ꯔꯦꯛꯇꯤꯁ ꯇꯧꯍꯟꯕ ꯑꯁꯤ ꯌꯥꯝꯅ ꯇꯉꯥꯏ ꯐꯗꯦ꯫ ꯄꯦꯇ꯭ꯔꯤꯌꯣꯠꯁ ꯗꯦꯒꯤ ꯊꯧꯔꯝ ꯉꯔꯥꯡ ꯑꯁꯥꯝꯒꯤ ꯍꯣꯖꯥꯏ ꯅꯒꯥꯎꯟꯗ ꯂꯩꯕ ꯂꯪꯀꯥ ꯅꯝꯕꯔ 1 ꯄꯤꯄꯥꯜ ꯄꯨꯈꯨꯔꯤꯗ ꯎꯃꯥ ꯍꯦꯟꯂꯨꯝ ꯀꯃꯤꯇꯤꯅ ꯁꯤꯟꯗꯨꯅ ꯄꯥꯡꯊꯣꯛꯈ꯭ꯔꯦ꯫ ꯊꯧꯔꯝ ꯑꯗꯨꯗ ꯂꯩꯈꯤꯗ꯭ꯔꯕ ꯑꯊꯧꯕꯁꯤꯡꯒꯤ ꯃꯐꯝꯗ ꯀꯃꯤꯇꯤꯒꯤ ꯃꯤꯑꯣꯏꯁꯤꯡꯅ ꯂꯩꯁꯨ ꯀꯠꯇꯨꯅ ꯏꯀꯥꯏ ꯈꯨꯝꯅꯕ ꯎꯠꯈꯤ꯫ ꯏꯟꯗꯤꯄꯦꯟꯗꯦꯟꯁ ꯗꯦꯒ ꯃꯔꯤ ꯂꯩꯅꯅ President Police Medal for Distinguished Service ꯄꯤꯅꯅꯕ ꯑꯙꯤꯀꯥꯔꯤ ꯃꯌꯨꯝ ꯘꯅꯁ꯭ꯌꯥꯝ ꯁꯔꯃ, SDPO ꯏꯝꯐꯥꯜꯕꯨ ꯈꯜꯂꯛꯂꯦ꯫ ꯄꯨꯂꯤꯁ ꯃꯦꯗꯜ ꯐꯣꯔ ꯃꯦꯔꯤꯇꯣꯔꯤꯌꯁ ꯄꯤꯅꯅꯕ 7 MRꯒꯤ ꯗꯦꯄꯨꯇꯤ ꯀꯃꯥꯟꯗꯦꯟꯠ ꯍꯤꯖꯝ ꯒ꯭ꯌꯥꯅꯦꯁꯣꯔ ꯁꯤꯡꯍ, CID special ꯕ꯭ꯔꯥꯟꯆꯀꯤ ꯁꯕ ꯏꯟꯁꯄꯦꯛꯇꯔ S ꯒꯨꯅꯤ ꯁꯤꯡꯍ, MPTC ꯄꯥꯡꯒꯩꯒꯤ ꯏꯟꯁꯄꯦꯛꯇꯔ ꯁꯣꯡꯂꯤꯡꯌꯥꯡꯊꯥꯡ ꯋꯥꯏꯐꯩ, 2nd MRꯒꯤ ꯍꯕꯤꯜꯗꯥꯔ ꯂꯨꯡꯈꯣꯁꯩ ꯍꯥꯎꯀꯤꯞ, CID special ꯕ꯭ꯔꯥꯟꯆꯀꯤ ꯁꯕ ꯏꯟꯁꯄꯦꯛꯇꯔ ꯈꯨꯟꯗ꯭ꯔꯥꯛꯄꯝ ꯗꯦꯕꯥꯅꯟꯗ ꯁꯤꯡꯍ ꯑꯃꯗꯤ ꯁꯦꯅꯥꯄꯇꯤ ꯄꯨꯂꯤꯁꯀꯤ ꯏꯟꯁꯄꯦꯛꯇꯔ AS ꯃꯥꯁꯣꯉꯝ ꯁꯤꯝꯔꯦꯕꯨ ꯈꯜꯂꯛꯂꯦ꯫ ꯍꯧꯖꯤꯛ ꯄꯥꯎꯒꯤ ꯃꯔꯛꯇ ꯑꯇꯦꯟꯕ ꯕ꯭ꯔꯦꯛ ꯑꯃꯇꯪ ꯂꯧꯃꯤꯟꯅꯁꯤ꯫ Hello Doctor, live phone-in program based on healthcare is being launched very shortly on ISTV Channel 2. Be a part of it. ꯑꯣꯖꯥ ꯄꯦꯟ ꯔꯤꯂꯤꯐ ꯑꯣꯏꯟꯠꯃꯦꯟꯠ, ꯈ꯭ꯋꯥꯡ ꯅꯥꯕ, ꯀꯣꯛ ꯆꯤꯛꯄ, ꯇꯥꯡ ꯆꯤꯛꯄ, ꯈꯨ ꯅꯥꯕꯅꯆꯤꯡꯕꯗ ꯁꯤꯖꯤꯟꯅꯕ ꯌꯥꯔꯕ ꯂꯤꯞꯁꯥ ꯒ꯭ꯔꯨꯞꯅ ꯄꯨꯊꯣꯛꯆꯕ ꯑꯣꯖꯥ꯫ ꯄ꯭ꯔꯙꯥꯟ ꯃꯟꯇ꯭ꯔꯤ ꯀꯧꯁꯜ ꯕꯤꯀꯥꯁ ꯌꯣꯖꯅꯥꯒꯤ ꯁꯦꯟꯊꯪ ꯃꯈꯥꯗ JCRE skill ꯁꯣꯂꯨꯁꯟꯁꯅ ꯂꯦꯝꯅ ꯃꯤꯡ ꯆꯟꯕꯒꯤ ꯈꯨꯗꯣꯡꯆꯥꯕ ꯄꯤꯖꯔꯤ꯫ ꯍꯥꯏꯔꯤꯕ ꯀꯣꯔꯁꯁꯤꯡꯗꯨꯗꯤ ꯑꯦꯄꯔꯦꯜ ꯑꯣꯔ ꯗ꯭ꯔꯦꯁ ꯃꯦꯀꯤꯡ ꯑꯃꯗꯤ ꯑꯦꯁꯤꯁꯇꯦꯟꯠ ꯕ꯭ꯌꯨꯇꯤꯁꯤꯌꯟꯅꯤ꯫ ꯈꯨꯗꯣꯡꯆꯥꯕ ꯑꯁꯤ ꯂꯧꯕꯤꯅꯤꯡꯕꯁꯤꯡꯅ ꯑꯀꯨꯞꯄ ꯃꯔꯣꯜꯒꯤꯗꯃꯛ ꯊꯥꯡꯃꯩꯕꯟ ꯃꯩꯁꯅꯥꯝ ꯂꯩꯀꯥꯏ ꯑꯣꯄꯣꯖꯤꯠ ꯊꯥꯎ ꯒ꯭ꯔꯥꯎꯟꯗ ꯂꯩꯕ JCRE skill ꯁꯣꯂꯨꯁꯟꯒꯤ ꯑꯣꯐꯤꯁꯇ ꯂꯦꯡꯁꯤꯟꯕꯤꯔꯛꯎ ꯅꯠꯇ꯭ꯔꯒ ꯀꯣꯜ ꯇꯧꯕꯤꯔꯛꯎ 7085051125꯫ ꯃꯤꯌꯥꯝꯒꯤ ꯅꯨꯡꯉꯥꯏꯔꯕ ꯄꯥꯎꯖꯦꯜ꯫ ꯃꯊꯪꯗ ꯑꯗꯣꯝꯅ ꯗꯦꯜꯂꯤ ꯆꯠꯄꯗ ꯂꯨꯀꯥꯛꯇꯤꯁ ꯍꯣꯁꯄꯤꯇꯥꯂꯤꯇꯤ ꯁꯔꯚꯤꯁꯦꯁꯅ ꯃꯤꯌꯥꯝꯗ ꯑꯦꯌꯔ ꯀꯟꯗꯤꯁꯟ ꯔꯨꯝꯁ, ꯑꯦꯊꯅꯤꯛ ꯀꯨꯖꯤꯟ ꯑꯃꯁꯨꯡ ꯇꯦꯛꯁꯤꯒꯤ ꯈꯨꯗꯣꯡꯆꯥꯕ ꯊꯝꯖꯩ꯫ Please contact 09999055302 or 09821819453. Locactis Hospitality Services, assurance redefined. Build Your Success, BYS, Palace Compound, Machalema School. 16ꯒꯤ matric ꯄꯔꯤꯈꯥꯗ ꯑꯩꯅ 6 ꯄꯣꯖꯤꯁꯟ ꯇꯥꯕ ꯉꯝꯖꯔꯛꯄ ꯑꯁꯤ ꯏꯃꯥ ꯕꯕꯥ ꯑꯃꯁꯨꯡ BYS coaching institute ꯑꯅꯤꯃꯛꯇ ꯑꯩꯒꯤ ꯀ꯭ꯔꯦꯗꯤꯠꯁꯤ ꯄꯤꯖꯅꯤꯡꯏ꯫ BYSꯀꯤ ꯍꯣꯁꯇꯦꯜꯗ ꯂꯩꯖꯗꯨꯅ BYSꯀꯤ ꯐꯥꯎꯟꯗꯦꯁꯟ ꯑꯃꯁꯨꯡ ꯔꯤꯚꯤꯖꯟ ꯀꯣꯔꯁ ꯑꯅꯤꯃꯛ ꯌꯥꯎꯔꯒ ꯃꯥꯏ ꯄꯥꯛꯄꯁꯤ ꯉꯝꯖꯔꯛꯈꯤꯕꯅꯤ꯫ Admission is going on. Saraswati Coaching Institute, Chingmeirong Khongnang 2 Karak, Imphal. Admission open, regular course for NEET 2017. Commencement of class 18 August. Attractive features, special concession for ex-student for Saraswati. Study material from Empower, New Delhi. Analysis of NEET model question. Special concession for rank holders and score 80% and above in class 10 and 12 board exam. We nourish your future. Managing Director. ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ, half litre, 750 ml, 1 litre, 2 litre, 5 litre and 20 litre jar. Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯀꯤꯌꯦꯜꯗ ꯀꯟꯇꯦꯛ ꯇꯧꯕꯤꯌꯨ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯇꯃꯦꯡꯂꯣꯡ ꯗꯤꯁꯇ꯭ꯔꯤꯛꯇ ꯎꯃꯪ ꯋꯥꯃꯪ ꯌꯣꯛꯈꯠꯅꯕꯒꯤ ꯄꯥꯟꯗꯝꯗ ꯅꯣꯅꯦ ꯑꯃꯗꯤ ꯅꯣꯡꯇꯦꯛ ꯄꯥꯔꯠ 1ꯒꯤ ꯃꯐꯝꯁꯤꯡꯗ ꯎ ꯆꯥꯔꯥ ꯀꯌꯥ ꯊꯥꯈ꯭ꯔꯦ꯫ ꯕꯦꯔꯤꯌꯥꯟꯁ ꯕꯦꯞꯇꯤꯁ ꯑꯦꯀꯥꯗꯃꯤ ꯈꯨꯝꯖꯤꯅ ꯄꯥꯡꯊꯣꯛꯈꯤꯕ ꯎ ꯆꯥꯔꯥ ꯊꯥꯕ ꯑꯗꯨꯗ ꯑꯦꯀꯥꯗꯃꯤ ꯑꯁꯤꯒꯤ ꯃꯍꯩꯔꯣꯏ ꯀꯌꯥꯁꯨ ꯁꯔꯨꯛ ꯌꯥꯈꯤ꯫ ꯁꯥꯏꯀꯨꯜ ꯑꯃꯗꯤ ꯃꯀꯣꯛꯆꯤꯡ ꯑꯅꯤꯒꯤ ꯃꯔꯛꯇ ꯏꯔꯤꯜ ꯇꯨꯔꯦꯜ ꯃꯊꯛꯇ ꯁꯥꯔꯤꯕ ꯁꯁꯄꯦꯟꯁꯟ ꯕ꯭ꯔꯤꯖ ꯑꯁꯤꯒꯤ ꯐꯤꯕꯝ ꯀꯥ ꯍꯦꯟꯅ ꯐꯠꯇꯕꯗꯒꯤ ꯃꯀꯣꯛꯆꯤꯡ ꯗꯤꯁꯇ꯭ꯔꯤꯛ ꯀꯥꯎꯟꯁꯤꯜ ꯀꯟꯁꯇꯤꯇ꯭ꯌꯨꯑꯦꯟꯁꯤꯅ ꯁꯦꯝꯖꯤꯟꯈ꯭ꯔꯦ꯫ KSAꯒꯤ TG higher secondary ꯁ꯭ꯀꯨꯜꯒꯤ ꯌꯨꯅꯤꯠ ꯍꯥꯡꯗꯣꯛꯈ꯭ꯔꯦ꯫ 2016ꯇꯒꯤ 2017 ꯐꯥꯎꯕꯒꯤ ꯊꯧ ꯄꯨꯅꯕ ꯃꯣꯏꯔꯥꯡꯊꯦꯝ ꯁꯟꯖꯤꯇꯥꯕꯨ ꯄ꯭ꯔꯁꯤꯗꯦꯟꯠ ꯑꯃꯗꯤ ꯍꯥꯎꯕꯤꯖꯝ ꯄꯦꯅꯣꯂꯥꯕꯨ ꯖꯦꯅꯔꯦꯜ ꯁꯦꯀ꯭ꯔꯦꯇꯔꯤ ꯑꯣꯏꯅ ꯈꯟꯈ꯭ꯔꯦ꯫ ꯃꯤꯑꯣꯏ ꯃꯥꯄꯜꯕꯨꯁꯨ ꯑꯇꯣꯞꯄ ꯊꯧ ꯄꯨꯅꯅꯕ ꯈꯟꯈ꯭ꯔꯦ꯫ ꯉꯁꯤ ꯑꯌꯨꯛ ꯄꯨꯡ 6:30 ꯔꯣꯝ ꯇꯥꯔꯛꯄ ꯑꯗꯨꯋꯥꯏꯗ ꯅꯝꯕꯣꯜ ꯃꯥꯏꯕꯝ ꯆꯤꯡꯅꯤꯡ ꯑꯃꯗꯤ ꯂꯩꯃꯔꯥꯝ ꯂꯝꯈꯥꯏ ꯑꯅꯤꯒꯤ ꯂꯣꯟꯅꯕꯗ ꯕꯣꯝ ꯑꯃ ꯂꯩꯔꯦ ꯍꯥꯏꯗꯨꯅ ꯋꯥꯀꯤꯡ ꯆꯠꯄ ꯃꯤꯑꯣꯏꯁꯤꯡꯅ ꯅꯝꯕꯣꯜ ꯄꯨꯂꯤꯁꯇ ꯄꯥꯎ ꯄꯤꯔꯛꯄꯗꯒꯤ ꯕꯣꯝ ꯑꯦꯛꯁꯄꯔꯠꯁꯤꯡ ꯆꯪꯁꯤꯟꯗꯨꯅ ꯌꯦꯡꯂꯨꯕꯗ ꯕꯣꯝ ꯑꯣꯏꯔꯝꯗ꯭ꯔꯦ, ꯆꯦꯊꯤ ꯆꯦꯈꯨꯝꯁꯤꯡ ꯄ꯭ꯂꯥꯁꯇꯤꯛꯅ ꯌꯣꯝꯁꯤꯜꯂꯒ ꯊꯝꯕ ꯑꯣꯏꯔꯝꯂꯦ ꯍꯥꯏꯔꯤ꯫ 2010ꯗꯒꯤ BP stroke ꯇꯧꯗꯨꯅ ꯉꯁꯤ ꯐꯥꯎꯕ ꯆꯠꯄ ꯑꯃꯗꯤ ꯊꯕꯛ ꯁꯨꯕ ꯉꯝꯗꯅ ꯊꯧꯕꯥꯜ ꯗꯤꯁꯇ꯭ꯔꯤꯛꯀꯤ ꯃꯅꯨꯡ ꯆꯟꯅ ꯄꯂꯦꯜ ꯃꯌꯥꯏ ꯂꯩꯀꯥꯏꯗ ꯂꯩꯕ ꯋꯥꯔꯦꯞꯄꯝ ꯒꯣꯄꯦꯟꯗ꯭ꯔꯣ ꯀꯧꯕ ꯃꯤꯑꯣꯏ ꯑꯃ ꯂꯥꯌꯦꯡꯕ ꯉꯝꯗꯅ ꯋꯥꯅ ꯂꯩꯔꯤ꯫ ꯃꯍꯥꯛꯀꯤ ꯂꯣꯏꯅꯕꯤꯁꯨ ꯆꯍꯤ 20ꯒꯤ ꯃꯃꯥꯡꯗ ꯃꯈꯣꯡ ꯇꯦꯛꯇꯨꯅ ꯌꯣꯠ ꯐꯨꯝꯕꯗꯒꯤ ꯑꯀꯟꯕ ꯊꯕꯛ ꯁꯨꯕ ꯉꯝꯗꯅ ꯂꯩꯔꯤ꯫ ꯃꯆꯥ ꯃꯔꯤ ꯄꯣꯛꯄꯒꯤ ꯃꯅꯨꯡꯗ ꯑꯉꯥꯡ ꯑꯍꯨꯝ ꯃꯤꯃꯥꯟꯅꯗꯅ ꯄꯣꯛꯂꯛꯄꯗꯒꯤ ꯑꯉꯥꯡ ꯑꯅꯤ ꯂꯩꯈꯤꯗ꯭ꯔꯦ꯫ ꯃꯤꯃꯥꯟꯅꯗ꯭ꯔꯕ ꯃꯆꯥ ꯑꯃ ꯌꯥꯎꯅ ꯃꯈꯣꯏ ꯃꯔꯤ ꯄꯨꯟꯅ ꯂꯩꯃꯤꯟꯅꯔꯤ꯫ ꯑꯉꯥꯡ ꯃꯆꯥꯅꯨꯄꯥ ꯑꯍꯜ ꯑꯗꯨꯅ ꯒꯥꯔꯤ ꯆꯠꯄ ꯌꯥꯎꯗꯨꯅ ꯏꯃꯨꯡ ꯄꯨꯔꯝꯕ ꯑꯗꯨ ꯀꯣꯛꯀꯤ ꯑꯅꯥꯕ ꯑꯃ ꯂꯩꯔꯛꯄꯗꯒꯤ ꯃꯍꯥꯛꯁꯨ ꯊꯕꯛ ꯇꯧꯕ ꯉꯝꯗ꯭ꯔꯦ꯫ ꯐꯤꯕꯝꯁꯤꯗ ꯖꯦꯅꯤꯝꯁꯀꯤ ꯗꯤꯔꯦꯛꯇꯔꯅ ꯃꯤꯠꯌꯦꯡ ꯆꯪꯕꯤꯗꯨꯅ ꯑꯋꯥꯕ ꯇꯥꯔꯕ ꯏꯃꯨꯡ ꯑꯁꯤꯒꯤ ꯑꯅꯥꯕꯁꯤꯡ ꯂꯥꯌꯦꯡꯕꯤꯅꯕ ꯄꯨꯛꯅꯤꯡ ꯆꯤꯡꯁꯤꯜꯂꯛꯂꯤ꯫ ꯑꯩꯈꯣꯏ ꯏꯃꯨꯡꯁꯤ ꯑꯩꯅ ꯄꯨꯗꯅ ꯏꯃꯨꯡꯁꯤꯕꯨ ꯊꯥꯛ ꯈꯣꯠꯇꯅ ꯌꯥꯝꯅ ꯋꯥ, ꯑꯗꯒꯤ ꯑꯩꯁꯨ ꯏꯃꯨꯡꯁꯤꯒꯤ ꯃꯦꯟꯅ ꯄꯨꯔꯝꯕꯗꯣ ꯉꯝꯖꯗ꯭ꯔꯦ꯫ ꯍꯧꯖꯤꯛꯇꯤ ꯆꯣꯛꯆꯥ ꯅꯥ ꯂꯩꯔꯦ꯫ ꯑꯗꯩ ꯏꯆꯥ ꯅꯨꯄꯥꯁꯤꯅ ꯃꯥꯁꯨ ꯃꯇꯦꯡ ꯈꯔ ꯒꯥꯔꯤ ꯊꯧꯗꯅ ꯈꯣꯠꯇꯅ ꯏꯃꯨꯡꯁꯤꯒꯤ ꯃꯇꯦꯡ ꯄꯥꯡꯉꯝꯕꯗꯩ ꯑꯃꯨꯛ ꯃꯥꯁꯨ ꯑꯃꯨꯛ ꯍꯧꯖꯤꯛ ꯉꯥꯎꯅ ꯐꯩꯅ ꯑꯃꯨꯛ ꯅꯥꯔ ꯈꯣꯠꯇꯅ ꯏꯃꯨꯡ ꯑꯁꯤ꯫ All Manipur Minorities Students Unionꯒꯤ 2016ꯇꯒꯤ 19 ꯐꯥꯎꯕ ꯑꯅꯧꯕ ꯐꯝ ꯄꯨꯅꯅꯕ ꯑꯂꯥꯟ ꯊꯥꯝꯍꯣꯏꯇꯦꯕꯨ ꯄ꯭ꯔꯁꯤꯗꯦꯟꯠ ꯑꯃꯗꯤ ꯃꯍꯃꯗ ꯁꯗꯥꯝꯕꯨ ꯖꯦꯅꯔꯦꯜ ꯁꯦꯀ꯭ꯔꯦꯇꯔꯤ ꯑꯣꯏꯅ ꯈꯟꯈ꯭ꯔꯦ꯫ ꯃꯤꯑꯣꯏ 15ꯕꯨꯁꯨ ꯊꯧ ꯄꯨꯅꯅꯕ ꯈꯟꯈ꯭ꯔꯦ ꯍꯥꯏꯔꯤ꯫ ꯁꯤꯋꯔꯦꯖ ꯄ꯭ꯔꯣꯖꯦꯛꯀꯤ ꯊꯕꯛ ꯄꯥꯏꯈꯠꯈ꯭ꯔꯕ ꯃꯇꯨꯡꯗ ꯅꯤꯡꯊꯤꯅ ꯁꯦꯝꯖꯤꯟꯗꯕꯗꯒꯤ ꯊꯥꯡꯃꯩꯕꯟ ꯃꯩꯁꯅꯥꯝ ꯂꯩꯀꯥꯏꯒꯤ ꯂꯝꯕꯤꯁꯤꯡ ꯃꯤꯌꯥꯝꯅ ꯆꯠꯊꯣꯛ ꯆꯠꯁꯤꯟ ꯇꯧꯕꯗ ꯆꯥꯎꯅ ꯈꯨꯗꯣꯡꯆꯥꯗꯕ ꯃꯥꯌꯣꯛꯅꯔꯦ ꯍꯥꯏꯔꯤ꯫ ꯒꯥꯔꯤ ꯑꯆꯧꯕ ꯆꯪꯕ ꯌꯥꯗ꯭ꯔꯦ꯫ ꯏꯁꯤꯡ ꯂꯩꯗꯨꯅ ꯁꯤꯖꯤꯟꯅꯔꯤꯕ ꯃꯐꯝ ꯑꯁꯤꯗ ꯒꯥꯔꯤ ꯑꯆꯧꯕ ꯆꯪꯕ ꯌꯥꯗꯕ ꯑꯁꯤꯅ ꯑꯃꯨꯛꯀ ꯍꯦꯟꯅ ꯑꯋꯥꯕ ꯈꯨꯗꯣꯡꯆꯥꯗꯕ ꯃꯥꯌꯣꯛꯅꯍꯜꯂꯦ꯫ ꯃꯔꯤ ꯂꯩꯅꯕꯁꯤꯡꯅ ꯑꯊꯨꯕ ꯃꯇꯝꯗ ꯂꯝꯕꯤ ꯑꯁꯤ ꯁꯦꯝꯖꯤꯟꯕꯤꯅꯕ ꯂꯝꯗꯝ ꯑꯗꯣꯝꯒꯤ ꯃꯤꯌꯥꯝꯅ ꯃꯤꯠꯌꯦꯡ ꯆꯤꯡꯁꯤꯜꯂꯛꯂꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯉꯁꯤ ꯑꯒꯁꯀꯤ ꯇꯥꯡ 14 ꯑꯁꯤ ꯃꯅꯤꯄꯨꯔ ꯅꯤꯡꯇꯝꯕ ꯅꯨꯃꯤꯠ ꯊꯧꯔꯝ ꯃꯐꯝ ꯀꯌꯥꯗ ꯄꯥꯡꯊꯣꯛꯅꯔꯤ꯫ ꯍꯧꯖꯤꯛꯀꯤꯗꯤ ISTV ꯅ ꯄꯤꯖꯕ ꯄꯥꯎ ꯃꯇꯥꯡ ꯑꯁꯤ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫